ꯉꯁꯤꯗꯤ ꯇꯥꯆꯧꯒꯤ ꯍꯣꯇꯦꯜꯁꯦ ꯃꯤ ꯌꯥꯝ ꯆꯤꯜꯂꯦ꯫ ꯑꯩꯅ ꯉꯔꯥꯡ ꯊꯣꯡꯕ ꯏꯟꯖꯥꯡꯗꯣ ꯌꯥꯝ ꯍꯥꯎꯔ ꯃꯥꯜꯂꯦ꯫ ꯉꯁꯤꯒꯤ ꯏꯟꯖꯥꯡꯁꯤꯁꯨ ꯌꯥꯝ ꯍꯥꯎꯅꯤ ꯊꯥꯖꯩ꯫ ꯀꯔꯤꯒꯨꯝꯕ ꯇꯥꯆꯧ ꯂꯥꯛꯑꯒ ꯃꯤꯌꯥꯝꯁꯤ ꯎꯔꯗꯤ ꯌꯥꯝ ꯍꯔꯥꯎꯔꯅꯤ꯫ ꯗꯥ ꯃꯉꯥꯜ, ꯅꯪ ꯏꯟꯖꯥꯡꯗꯨꯕꯨ ꯂꯣꯏꯗ꯭ꯔꯤꯕꯣ? ꯉꯥꯏꯕ ꯋꯥꯔꯦꯗ꯫ ꯁꯠ ꯁꯠ ꯄꯨꯊꯣꯔꯛꯑꯣꯅꯦ꯫ ꯂꯣꯏꯔꯦ, ꯂꯣꯏꯔꯦ꯫ ꯄꯨꯊꯣꯔꯛꯑꯒꯦ꯫ ꯅꯪ ꯉꯁꯥꯏ ꯍꯥꯏꯕꯗꯣ ꯅꯣꯏ ꯆꯥꯛ ꯄ꯭ꯂꯦꯠ ꯀꯌꯥꯅꯣ? ꯑꯩꯈꯣꯏ ꯆꯥꯛ ꯄ꯭ꯂꯦꯠ ꯑꯅꯤ꯫ ꯃꯉꯥꯜ, ꯅꯪꯕꯨ ꯈꯔ ꯊꯨꯔꯣꯅꯦ꯫ ꯁꯣꯝꯗ ꯀꯁꯇꯃꯔ ꯃꯌꯥꯝꯅ ꯉꯁꯥꯏꯗꯩ ꯉꯥꯏꯗꯨꯅ ꯂꯩꯔꯕꯅꯤ꯫ ꯌꯥꯅꯤ ꯇꯥꯆꯧ, ꯑꯩ ꯁꯠ ꯁꯠ ꯇꯧꯔꯛꯑꯒꯦ꯫ ꯉꯔꯥꯡ ꯏꯟꯖꯥꯡꯗꯣ ꯌꯥꯝ ꯍꯥꯎꯔ ꯃꯥꯜꯂꯦ꯫ ꯉꯁꯤꯁꯨ ꯂꯣꯏꯅ ꯑꯃꯨꯛ ꯂꯥꯛꯑꯦ꯫ ꯌꯥꯔꯦꯍꯦ, ꯉꯥꯡꯗꯅ ꯑꯃꯨꯛ ꯂꯩꯔꯅꯨ꯫ ꯉꯁꯥꯏꯗꯩ ꯀꯁꯇꯃꯔ ꯃꯌꯥꯝꯅ ꯉꯥꯏ ꯂꯩꯔꯦ ꯍꯥꯏꯔꯒ ꯑꯃꯨꯛ ꯈꯗꯥꯡ ꯅꯣꯝꯗꯅ ꯂꯩ꯫ ꯍꯣꯏ ꯇꯥꯆꯧ, ꯑꯩ ꯂꯣꯏꯅ ꯄꯨꯊꯣꯛꯅꯕ ꯇꯧꯔꯒꯦ꯫ ꯇꯥꯆꯧ, ꯉꯁꯤ ꯏꯟꯖꯥꯡ ꯈꯨꯍꯥꯎꯁꯤꯗꯤ ꯍꯥꯏꯗꯅ ꯀꯥꯟꯅꯗꯦ꯫ ꯈꯨꯍꯥꯎ ꯑꯃꯅꯤ꯫ ꯄꯨꯛꯄꯨꯗꯤ ꯄꯣꯛꯈꯥꯏꯈꯩ ꯆꯥꯔꯦ ꯍꯥꯏꯕꯕꯨ, ꯆꯤꯟꯁꯤꯗꯗꯤ ꯑꯗꯨꯝ ꯆꯥꯅꯤꯡꯉꯒ ꯂꯩꯔꯦ꯫ ꯑꯗꯨꯅꯤ ꯍꯥꯏꯁꯦ, ꯑꯕꯗꯨꯜꯂꯥ ꯅꯪꯕꯣ꯫ ꯑꯩꯒꯤ ꯍꯣꯇꯦꯜꯁꯤꯒꯤ ꯏꯟꯖꯥꯡꯁꯤꯗꯤ ꯐꯖꯅ ꯍꯥꯎꯕꯅꯤꯍꯦ꯫ ꯅꯪ ꯊꯥꯖꯔꯣꯏ, ꯑꯩꯁꯨ ꯉꯁꯥꯏ ꯑꯌꯨꯛꯇꯒꯤ ꯌꯥꯝ ꯋꯥꯅ ꯊꯣꯡ ꯊꯥꯛꯄ ꯇꯧꯕꯁꯦ ꯌꯥꯎꯔꯤꯅꯤ꯫ ꯀꯔꯤꯅꯣ ꯇꯥꯆꯧꯅ ꯑꯃꯨꯛ ꯇꯧꯔꯛꯏꯁꯤꯅ? ꯉꯁꯥꯏꯗꯒꯤ ꯆꯥꯛ ꯏꯟꯖꯥꯡ ꯊꯣꯡꯉꯤꯗꯨꯗꯤ ꯏꯌꯥꯝꯕ ꯃꯉꯥꯜꯅꯅꯤ ꯀꯩꯅꯣ꯫ ꯇꯥꯆꯧ, ꯃꯤꯅ ꯑꯗꯥ ꯋꯥꯅ ꯍꯣꯠꯅꯖꯔꯤꯗꯣ ꯁꯤꯟꯊꯥꯗꯕ ꯇꯧꯕꯤꯅꯨꯀꯣ꯫ ꯗꯥ ꯃꯉꯥꯜꯅ ꯋꯥꯖꯔꯤꯗꯣ ꯈꯔ ꯈꯔ ꯈꯪꯕꯤꯌꯨ꯫ ꯀꯃꯥꯏꯅ ꯇꯧꯅꯤ ꯇꯧꯔꯤꯁꯤꯗꯤ? ꯑꯩꯒꯤ ꯍꯣꯇꯦꯜꯗ ꯂꯥꯛꯏꯕ ꯃꯤꯌꯥꯝ ꯄꯨꯝꯅꯃꯛ ꯃꯉꯥꯜꯒꯤ ꯃꯈꯨꯠꯅ ꯊꯣꯡꯕꯅꯦꯁꯦ ꯂꯣꯏꯅ ꯈꯪꯉꯦꯅꯦ꯫ ꯀꯥꯟꯅꯗꯦ, ꯍꯌꯦꯡ ꯍꯥꯏꯕ ꯅꯨꯃꯤꯠꯁꯤꯗꯒꯤꯅꯦ, ꯃꯉꯥꯜꯅ ꯃꯇꯧ ꯀꯔꯝꯅ ꯊꯣꯡ ꯊꯥꯛ ꯇꯧꯒꯦꯗꯣ ꯑꯩ ꯀꯨꯞꯅ ꯌꯦꯡꯁꯤꯜꯍꯧꯔꯒꯦ꯫ ꯃꯉꯥꯜ, ꯅꯪꯕꯨ ꯈꯔ ꯈꯔ ꯉꯟꯅ ꯂꯥꯛꯎꯅꯦ꯫ ꯀꯨꯏꯔꯕꯅꯦ ꯍꯣꯇꯦꯜꯁꯤꯗ ꯑꯩꯅ ꯅꯪ ꯂꯥꯛꯄ ꯉꯥꯏꯔꯤꯁꯦ꯫ ꯍꯣꯏ ꯇꯥꯆꯧ, ꯑꯩ ꯃꯇꯝ ꯑꯝꯇ ꯃꯥꯡꯍꯜꯂꯔꯣꯏ꯫ ꯁꯠ ꯁꯠ ꯃꯩ ꯊꯥꯒꯠꯂꯒꯅꯦ, ꯊꯣꯡ ꯊꯥꯛꯄ ꯍꯧꯅꯕ ꯇꯧꯒꯦ꯫ ꯍꯧ ꯂꯥꯎ, ꯍꯧ ꯂꯥꯎ꯫ ꯉꯁꯤꯗꯤꯅꯦ, ꯑꯩꯁꯨ ꯅꯪꯅ ꯆꯥꯛꯈꯨꯝꯗ ꯀꯔꯤ ꯀꯔꯤ ꯇꯧꯒꯦꯗꯣ ꯌꯦꯡꯒꯦ ꯂꯥꯛꯑꯣ꯫ ꯇꯥꯆꯧ, ꯑꯩꯒꯤꯕꯨꯗꯤ ꯀꯩꯁꯨ ꯀꯥꯏꯗꯦ ꯍꯥꯏꯕꯕꯨ, ꯑꯗꯣ ꯑꯩꯅ ꯆꯥꯛꯈꯨꯝ ꯄꯥꯟꯅꯔꯒ ꯇꯥꯆꯧꯅ ꯀꯁꯇꯃꯔ ꯂꯥꯛꯁꯤꯡꯗꯣ ꯎꯅꯕꯅ ꯐꯔꯣꯏꯗ꯭ꯔꯣ? ꯃꯉꯥꯜ, ꯅꯪ ꯍꯣꯇꯦꯜꯁꯦ ꯀꯅꯥꯒꯤꯅꯣꯁꯦ ꯍꯦꯛ ꯍꯦꯛ ꯀꯥꯎꯕ ꯃꯥꯜꯂꯦ꯫ ꯑꯩꯉꯣꯟꯗꯒ ꯅꯪꯅ ꯑꯗꯨ ꯇꯧ, ꯑꯗꯥ ꯇꯧ ꯑꯅ ꯁꯤꯟꯅꯔꯤꯁꯦ ꯀꯃꯥꯏꯅ ꯇꯧꯔꯤꯅꯣ? ꯑꯩꯅ ꯍꯥꯏꯗꯣ ꯑꯗꯨꯝ ꯇꯧ꯫ ꯅꯪꯅ ꯑꯩꯉꯣꯟꯗ ꯑꯃꯨꯛ ꯇꯥꯛꯁꯤꯜꯂꯛꯇꯅ ꯇꯧꯔꯛꯀꯅꯨ꯫ ꯍꯣꯏ ꯇꯥꯆꯧ, ꯑꯩ ꯁꯣꯏꯈ꯭ꯔꯦ꯫ ꯐꯔꯨꯛ, ꯂꯥꯎꯅꯦ, ꯂꯥꯎꯅꯦ꯫ ꯅꯪꯅ ꯆꯥꯛ ꯆꯥꯕ ꯂꯣꯏꯕꯅꯤꯅꯦ ꯑꯩꯅ ꯉꯁꯥꯏꯗꯩ ꯉꯥꯏꯔꯤꯕꯁꯦ꯫ ꯀꯩ ꯇꯧꯔꯤ ꯇꯥꯆꯧ? ꯑꯩꯗꯤ ꯄꯩꯁꯥ ꯑꯝꯇ ꯇꯣꯟꯗꯕꯅꯤꯀꯣ꯫ ꯑꯩ ꯁꯣꯠꯂꯒ ꯆꯥꯗꯕꯒ ꯌꯥꯝ ꯀꯨꯏꯔꯕꯖꯥꯠꯅꯤ꯫ ꯑꯗꯨꯏ ꯅꯠꯇꯦꯗ, ꯄꯩꯁꯥꯕꯨꯗꯤ ꯑꯝꯇ ꯇꯣꯟꯗꯦ ꯈꯪꯉꯤ꯫ ꯉꯁꯤ ꯏꯟꯖꯥꯡꯗꯣ ꯍꯥꯎꯕ꯭ꯔꯥ, ꯀꯃꯥꯏꯅ ꯇꯧꯒꯦꯅ ꯍꯪꯒꯦꯅ ꯉꯥꯏꯔꯤꯕꯅꯤꯅꯦ꯫ ꯑꯣ, ꯍꯥꯎꯏꯅ꯫ ꯇꯥꯆꯧꯍꯣꯏ ꯍꯣꯇꯦꯜꯒꯤ ꯆꯥꯛ ꯏꯟꯖꯥꯡꯗꯤ ꯅꯨꯃꯤꯠ ꯈꯨꯗꯤꯡꯒꯤ ꯍꯥꯎꯔꯤꯗꯨꯗꯤ꯫ ꯑꯗꯨꯗꯤ ꯑꯩ ꯋꯥ ꯑꯃ ꯍꯪꯒꯦ꯫ ꯑꯩꯅ ꯉꯁꯥꯏꯗꯒꯤ ꯆꯥꯛꯈꯨꯝꯗ ꯂꯩꯔꯒ ꯆꯥꯛ ꯏꯟꯖꯥꯡ ꯊꯣꯡꯕ ꯌꯥꯎꯕꯗꯨꯗꯤ ꯅꯪ ꯎꯕ꯭ꯔꯥ? ꯎꯝ, ꯎꯏꯌꯦ ꯇꯥꯆꯧ꯫ ꯉꯁꯤꯗꯤ ꯑꯩ ꯐꯖꯅ ꯎꯍꯧꯔꯦ꯫ ꯅꯍꯥꯟꯈꯩꯗꯤꯕ ꯆꯤꯟ ꯊꯤ ꯍꯥꯏꯅꯤ, ꯇꯥꯆꯧꯅ ꯆꯥꯛꯈꯨꯝꯗ ꯆꯥꯛ ꯊꯣꯡꯕꯁꯦ ꯁꯨꯡꯎ ꯍꯦꯛ ꯎꯗꯦ꯫ ꯑꯗꯨꯅꯦ, ꯑꯗꯨꯅꯦ꯫ ꯍꯌꯦꯡꯁꯨ ꯅꯪ ꯂꯥꯛꯎꯀꯣ꯫ ꯍꯌꯦꯡꯗꯤ ꯅꯪꯒꯤ ꯉꯥ ꯃꯇꯨꯝ ꯑꯃ ꯍꯦꯟꯕꯤꯒꯦꯕ꯫ ꯌꯥꯏꯀꯣ? ꯀꯩꯅꯣ ꯍꯟꯗꯛ ꯃꯔꯛ ꯇꯥꯆꯧꯅ ꯍꯣꯇꯦꯜꯒꯤ ꯊꯕꯛ ꯊꯧꯔꯝꯁꯤꯡꯗ ꯑꯗꯥꯝ ꯌꯥꯎꯁꯤꯜꯂꯛꯏꯁꯤꯅ? ꯈꯪꯗ꯭ꯔꯦꯗ, ꯑꯩꯈꯣꯏ ꯇꯥꯆꯧꯒꯤ ꯃꯑꯣꯡꯁꯤꯗꯤ ꯀꯩꯅꯣꯝ ꯏꯇꯧ ꯇꯧꯔꯤ꯫ ꯃꯉꯥꯜ! ꯃꯉꯥꯜ! ꯑꯧ ꯇꯥꯆꯧ, ꯊꯣꯛꯂꯛꯑꯦ, ꯊꯣꯛꯂꯛꯑꯦ꯫ ꯇꯥꯆꯧ, ꯑꯩ ꯍꯣꯇꯦꯜꯗ ꯂꯥꯛꯀꯦꯅ ꯂꯣꯏꯁꯤꯜꯂꯝꯃꯤꯅꯦ꯫ ꯇꯥꯆꯧꯅ ꯍꯥꯟꯅ ꯑꯩꯈꯣꯏꯗ ꯌꯧꯔꯛꯑꯦ꯫ ꯃꯉꯥꯜ, ꯑꯩꯅ ꯍꯥꯏꯁꯦ ꯃꯨꯟꯅ ꯇꯥꯎ꯫ ꯅꯪ ꯉꯁꯤꯗꯒꯤ ꯍꯣꯇꯦꯜꯗꯨꯗꯅꯦ ꯊꯕꯛ ꯁꯨꯕ ꯂꯥꯛꯑꯅꯨ꯫ ꯑꯦ, ꯀꯩꯅꯣ ꯇꯥꯆꯧ, ꯑꯩꯅ ꯀꯔꯤ ꯑꯁꯣꯏꯕ ꯌꯥꯎꯈ꯭ꯔꯒꯦ? ꯑꯩꯅ ꯉꯁꯤ ꯐꯥꯎꯕ ꯇꯥꯆꯧꯒꯤ ꯍꯣꯇꯦꯜꯗ ꯊꯕꯛ ꯌꯥꯎꯔꯛꯏꯁꯦ ꯇꯥꯆꯧꯅ ꯍꯥꯏꯕꯗ ꯇꯧꯔ ꯂꯥꯛꯄꯅꯦ꯫ ꯅꯪꯅ ꯇꯧꯔꯤꯕ ꯊꯕꯛ ꯃꯌꯥꯝꯗꯨꯒꯤꯅꯤꯅꯦ ꯑꯩꯅ ꯇꯣꯂꯣꯞ ꯆꯥꯡ ꯅꯥꯏꯅ ꯄꯤꯔꯤꯗꯣ꯫ ꯍꯧꯖꯤꯛꯇꯤ ꯍꯣꯇꯦꯜꯗꯨꯗ ꯅꯪꯒꯤ ꯗꯔꯀꯥꯔ ꯂꯩꯇ꯭ꯔꯦ꯫ ꯑꯗꯨꯅ ꯅꯪ ꯂꯥꯛꯑꯅꯨ ꯍꯥꯏꯔꯤꯅꯦ꯫ ꯇꯥꯆꯧ, ꯑꯃꯨꯛꯇ ꯈꯟꯊꯕꯤꯌꯨ꯫ ꯑꯩꯅ ꯃꯔꯝ ꯑꯣꯏꯔꯒ ꯍꯣꯇꯦꯜꯗꯨꯗ ꯃꯤ ꯃꯌꯥꯝ ꯑꯃ ꯂꯥꯛꯂꯤꯕꯅꯦ꯫ ꯃꯥꯅꯦ, ꯅꯪꯅ ꯊꯣꯡꯕ ꯊꯥꯛꯄꯗꯣ ꯑꯗꯨ ꯌꯥꯝ ꯍꯥꯎꯋꯦꯅ ꯀꯁꯇꯃꯔ ꯃꯌꯥꯝ ꯑꯃ ꯂꯥꯛꯏꯕꯅꯦ꯫ ꯃꯗꯨ ꯃꯌꯥꯝꯗꯨꯅ ꯃꯔꯝ ꯑꯣꯏꯔꯒꯅꯦ, ꯍꯣꯇꯦꯜꯁꯦ ꯑꯩꯒꯤꯅꯦ ꯈꯪꯂꯛꯇꯔꯦ, ꯅꯪꯒꯤ ꯍꯣꯇꯦꯜꯅꯦ ꯈꯟꯕꯁꯨ ꯌꯥꯎꯔꯦ꯫ ꯑꯗꯨꯒꯤꯅꯤ ꯑꯩꯅ ꯅꯪ ꯂꯥꯛꯑꯅꯨ ꯍꯥꯏꯁꯦ꯫ ꯇꯥꯆꯧꯅꯁꯨ ꯍꯣꯇꯦꯜꯗꯒꯤ ꯇꯥꯟꯊꯣꯔꯛꯑꯦ꯫ ꯑꯩꯗꯤ ꯊꯣꯡꯕ ꯊꯥꯛꯄ ꯈꯛꯇꯪꯅꯤ ꯍꯩꯔꯤꯁꯦ꯫ ꯊꯕꯛ ꯑꯇꯩꯗꯤ ꯑꯃꯠꯇꯁꯨ ꯈꯪꯗꯦ꯫ ꯑꯩꯕꯨ ꯍꯣꯇꯦꯜ ꯃꯆꯥ ꯑꯃ ꯍꯥꯡꯒꯦ ꯍꯥꯏꯕꯕꯨ ꯁꯦꯜꯁꯨ ꯑꯝꯇ ꯂꯩꯇꯦ꯫ ꯀꯥꯟꯅꯗꯦ ꯃꯁꯤꯗꯤ, ꯆꯥꯒꯤ ꯍꯣꯇꯦꯜ ꯍꯥꯡꯒꯦꯅ ꯁꯦꯜ ꯑꯃꯨꯛꯇ ꯊꯤꯔꯨꯈꯤꯒꯦ꯫ ꯃꯗꯨ ꯃꯤꯗꯣ ꯃꯌꯨꯝꯗꯗꯤ ꯂꯩꯔꯝꯅꯤꯀꯣ? ꯃꯌꯨꯝꯗꯒ ꯄꯥꯛ ꯂꯩꯒꯟꯗꯕꯅꯤ ꯃꯤ꯫ ꯏꯇꯥꯎ ꯂꯩꯔꯝꯃꯤꯁꯦ ꯌꯥꯝ ꯅꯨꯡꯉꯥꯏꯖꯔꯦ꯫ ꯑꯩꯗꯤ ꯏꯇꯥꯎ ꯂꯩꯔꯝꯃꯣꯏꯗ꯭ꯔꯥꯅ ꯈꯜꯂ ꯈꯜꯂꯒ ꯂꯥꯛꯏꯅꯦ꯫ ꯑꯧ ꯏꯇꯥꯎ, ꯑꯩꯁꯨ ꯆꯠꯊꯣꯛꯀꯦ ꯇꯧꯔꯝꯃꯤꯅꯦ꯫ ꯏꯇꯥꯎꯒ ꯆꯞ ꯆꯥꯅ ꯊꯦꯡꯅꯔꯦ꯫ ꯑꯗꯣ ꯏꯇꯥꯎꯅ ꯑꯩꯈꯣꯏꯗ ꯀꯣꯏꯊꯣꯔꯛꯄꯕꯨ ꯀꯩ ꯊꯕꯛ ꯂꯩꯒꯦ? ꯏꯇꯥꯎ, ꯇꯥꯔꯝꯕ ꯌꯥꯏ, ꯇꯥꯔꯝꯗꯕ ꯌꯥꯏ꯫ ꯇꯥꯆꯧꯅ ꯑꯩꯕꯨ ꯍꯣꯇꯦꯜꯗꯩ ꯇꯥꯟꯊꯣꯔꯛꯑꯦ꯫ ꯑꯗꯣ ꯑꯩꯁꯨ ꯊꯕꯛ ꯁꯨꯅꯕꯁꯨ ꯑꯃꯨꯛ ꯂꯩꯇꯦ꯫ ꯆꯥꯒꯤ ꯍꯣꯇꯦꯜ ꯃꯆꯥ ꯑꯃꯈꯛꯇꯪ ꯍꯥꯡꯒꯦ ꯇꯧꯕꯅꯦ꯫ ꯁꯦꯜꯁꯨ ꯂꯩꯇꯕꯗꯨꯗ ꯏꯇꯥꯎꯗꯒꯤ ꯃꯇꯦꯡ ꯈꯤꯇ ꯅꯤꯖꯒꯦꯅ ꯂꯥꯛꯏꯅꯦ꯫ ꯏꯇꯥꯎ, ꯑꯗꯨꯗꯤ ꯁꯨꯃꯥꯏꯅ ꯇꯧꯕꯤꯔꯣ꯫ ꯆꯥꯒꯤ ꯍꯣꯇꯦꯜꯗꯣ ꯍꯥꯡꯕ ꯌꯥꯕ ꯚꯥꯔꯥꯗꯣ ꯊꯤꯕꯤꯔꯣꯅꯦ꯫ ꯑꯗꯨꯒ ꯑꯩ ꯀꯩ ꯀꯩꯅꯣ ꯇꯧꯕ ꯌꯥꯕ ꯇꯧꯔꯒꯦ꯫ ꯏꯇꯥꯎꯒꯤ ꯚꯥꯔꯥꯗꯨꯁꯨ ꯊꯥ 6 ꯑꯃꯗꯤ ꯊꯤꯗꯣꯛꯄꯤꯔꯒꯦ꯫ ꯌꯥꯏꯗꯅꯀꯣ, ꯏꯇꯥꯎ? ꯏꯇꯥꯎ, ꯌꯥꯝ ꯅꯨꯡꯉꯥꯏꯖꯔꯦ꯫ ꯏꯇꯥꯎꯒꯤ ꯇꯧꯕꯤꯃꯜ ꯑꯩ ꯄꯨꯟꯁꯤ ꯆꯨꯞꯄ ꯀꯥꯎꯖꯔꯣꯏ꯫ ꯏꯇꯥꯎꯅ ꯑꯩꯉꯣꯟꯗ ꯊꯥꯗꯔꯛꯄ ꯁꯦꯜꯗꯨꯁꯨꯅꯦ, ꯑꯩ ꯈꯖꯤꯛ ꯈꯖꯤꯛꯇꯪ ꯑꯣꯏꯔꯁꯨ ꯃꯇꯝ ꯆꯥꯅ ꯑꯗꯨꯝ ꯁꯤꯡꯒꯠꯂꯛꯀꯦ꯫ ꯌꯥꯏꯗ, ꯌꯥꯏꯗ, ꯏꯇꯥꯎ꯫ ꯏꯇꯥꯎꯅ ꯍꯦꯛ ꯅꯥꯇꯩ ꯆꯥꯔꯀꯥꯟꯗ ꯍꯦꯛ ꯁꯤꯡꯒꯠꯂꯛꯎ꯫ ꯁꯤꯡꯒꯠꯂꯛꯇ꯭ꯔꯕꯁꯨ ꯑꯗꯨꯃꯛ ꯌꯥꯏ꯫ ꯌꯥꯝ ꯅꯨꯡꯉꯥꯏꯖꯔꯦ, ꯏꯇꯥꯎ꯫ ꯆꯥꯒꯤ ꯍꯣꯇꯦꯜ ꯇꯧꯅꯕ ꯚꯥꯔꯥꯗꯣ ꯑꯝꯇ ꯊꯤꯔꯨꯈꯤꯒꯦ꯫ ꯗꯥ ꯃꯉꯥꯜꯅ ꯁꯨꯃꯥꯏꯅ ꯍꯣꯇꯦꯜ ꯑꯃꯨꯛ ꯍꯥꯡꯗꯣꯔꯛꯄꯁꯤꯗꯤ ꯌꯥꯝ ꯅꯨꯡꯉꯥꯏꯔꯦꯍꯦ꯫ ꯑꯩꯗꯤ ꯐꯅ ꯀꯨꯏꯔꯦ ꯇꯥꯆꯧ ꯍꯣꯇꯦꯜꯗꯒ ꯆꯪꯗꯕ꯫ ꯋꯥꯉꯥꯡ ꯁꯉꯥꯡꯅ ꯃꯔꯣꯝ ꯅꯨꯡꯉꯥꯏꯇ꯭ꯔꯤꯕ꯫ ꯕꯤꯠ ꯀꯥꯗꯦꯗ꯫ ꯃꯣꯍꯝꯃꯗ, ꯈꯪꯗꯦꯗ ꯑꯩꯁꯨ ꯀꯔꯤ ꯃꯔꯝꯒꯤꯅꯣ ꯇꯥꯆꯧꯅ ꯑꯩꯕꯨ ꯍꯣꯇꯦꯜꯗꯨꯗꯤ ꯇꯥꯟꯊꯣꯔꯛꯏꯗꯣ꯫ ꯑꯩꯅ ꯀꯔꯤꯝꯇ ꯑꯀꯥꯏꯕ ꯇꯧꯈꯤꯕꯁꯨ ꯂꯩꯇꯦ꯫ ꯇꯥꯆꯧꯒꯤ ꯅꯤꯡꯉꯛ ꯅꯤꯡꯉꯛꯄꯅꯤ ꯃꯥꯅ ꯇꯧꯔꯤꯁꯦ꯫ ꯗꯥ ꯃꯉꯥꯜ, ꯀꯩꯁꯨ ꯈꯜꯂꯨꯅꯨꯗ꯫ ꯃꯥꯏ ꯍꯣꯇꯦꯜꯗꯣ ꯍꯧꯖꯤꯛꯇꯤ ꯃꯤ ꯀꯅꯥꯝ ꯆꯪꯗ꯭ꯔꯕꯅꯦ꯫ ꯗꯥ ꯃꯉꯥꯜꯗ ꯑꯩꯅ ꯍꯥꯏꯖꯅꯤꯡꯕꯕꯨ, ꯆꯥ ꯍꯣꯇꯦꯜꯁꯦ ꯇꯣꯛꯑꯒ ꯆꯥ ꯍꯣꯇꯦꯜ ꯑꯣꯏꯅ ꯑꯣꯟꯊꯣꯛꯄꯤꯔꯣꯗꯅ꯫ ꯃꯣꯍꯝꯃꯗ, ꯆꯥ ꯍꯣꯇꯦꯜ ꯑꯣꯟꯊꯣꯛꯄꯕꯨꯗꯤ ꯌꯥꯏꯌꯦꯕꯨ, ꯃꯐꯝꯁꯦ ꯊꯣꯡ ꯊꯥꯛ ꯇꯧꯕꯒꯤ ꯅꯥꯇꯩ ꯀꯌꯥ ꯆꯥꯗꯦꯅꯦ꯫ ꯍꯦꯛ ꯌꯥꯕꯒꯅꯦ, ꯆꯥꯛ ꯍꯣꯇꯦꯜ ꯑꯗꯨꯝ ꯑꯣꯟꯊꯣꯔꯛꯀꯦ꯫ ꯗꯥ ꯃꯉꯥꯜ, ꯆꯥꯛ ꯍꯣꯇꯦꯜ ꯑꯣꯟꯗꯣꯔꯦ ꯍꯥꯏꯔꯗꯤ ꯑꯩꯉꯣꯟꯗ ꯍꯥꯟꯅ ꯄꯥꯎ ꯄꯤꯔꯛꯎꯀꯣ꯫ ꯀꯨꯏꯔꯦꯕ ꯗꯥ ꯃꯉꯥꯜꯒꯤ ꯈꯨꯠꯀ ꯆꯥꯗꯕ꯫ ꯑꯩꯅ ꯍꯥꯟꯅ ꯆꯥꯕ ꯂꯥꯛꯇꯣꯏꯅꯤꯀꯣ꯫ ꯉꯁꯥꯏ ꯑꯌꯨꯛꯇꯒꯤ ꯊꯣꯡ ꯊꯥꯛꯇꯅ ꯇꯧꯗꯅ ꯆꯥꯛ ꯏꯟꯖꯥꯡ ꯃꯌꯥꯝ ꯑꯃ ꯂꯩꯔꯦꯕ꯫ ꯑꯗꯨꯒ ꯑꯩ ꯍꯣꯇꯦꯜꯁꯤꯗꯅ ꯀꯁꯇꯃꯔꯗꯤ ꯂꯥꯏꯔꯗꯅ ꯍꯌꯤꯡ ꯐꯥꯎ ꯄꯥꯏꯗ꯭ꯔꯦꯕ꯫ ꯃꯁꯤ ꯄꯨꯝꯅꯃꯛꯁꯦ ꯃꯉꯥꯜꯅ ꯊꯣꯛꯍꯟꯕ ꯉꯥꯛꯇꯅꯤ꯫ ꯃꯥꯅ ꯀꯗꯥꯏꯗꯩꯅꯣ ꯆꯥꯒꯤ ꯍꯣꯇꯦꯜ ꯑꯃ ꯍꯥꯡꯖꯤꯟꯗꯅ ꯃꯥꯏ ꯂꯣꯏ ꯆꯪꯈ꯭ꯔꯦꯕ꯫ ꯑꯩꯒꯤ ꯆꯥꯛ ꯏꯟꯖꯥꯡꯁꯤꯡꯁꯦ ꯂꯣꯏ ꯃꯥꯡꯉꯗꯤ ꯃꯉꯣꯟꯗ ꯁꯤꯡꯍꯟꯒꯗꯕꯅꯤ꯫ ꯃꯥꯅ ꯃꯔꯝ ꯑꯣꯏꯔꯒ ꯀꯁꯇꯃꯔ ꯆꯪꯉꯛꯇꯕꯅꯤ꯫ ꯐꯩ, ꯈꯪꯉꯤ ꯃꯥ ꯑꯩꯅ ꯀꯩꯗꯧꯔꯛꯀꯦꯗꯣ꯫ ꯍꯣꯏ, ꯂꯥꯎꯅꯦ, ꯂꯥꯎꯅꯦ꯫ ꯅꯪ ꯂꯥꯛꯄ ꯉꯁꯥꯏꯗꯩ ꯉꯥꯏꯔꯤꯕꯅꯤꯅꯦ꯫ ꯌꯦꯡꯉꯨ, ꯑꯩ ꯍꯣꯇꯦꯜꯗ ꯌꯥꯎꯔꯝꯕ ꯃꯉꯥꯜꯗꯣ, ꯃꯥꯒꯤ ꯆꯥ ꯍꯣꯇꯦꯜ ꯑꯃ ꯅꯧꯅ ꯍꯥꯡꯈꯤꯕꯅꯤ꯫ ꯅꯪꯅ ꯃꯥꯒꯤ ꯆꯥ ꯍꯣꯇꯦꯜꯗꯨꯗ ꯀꯅꯥꯝ ꯈꯪꯍꯟꯗꯅ ꯆꯠꯂꯣ꯫ ꯑꯗꯨꯒ ꯃꯥꯒꯤ ꯆꯥ ꯂꯣꯜꯂꯤꯕ ꯄꯥꯇ꯭ꯔꯗꯣ, ꯑꯗꯨꯗ ꯂꯧ ꯍꯤꯗꯥꯛꯂꯥ, ꯎꯆꯤ ꯍꯤꯗꯥꯛꯂꯥ, ꯀꯩꯅꯣꯝ ꯍꯥꯞꯆꯤꯜꯂꯝꯃꯨ꯫ ꯃꯗꯨꯗꯗ ꯃꯥ ꯈꯪꯒꯗꯕꯅꯤ꯫ ꯌꯥꯝ ꯊꯨꯅ ꯆꯠꯂꯣ, ꯊꯦꯡꯊꯕ ꯇꯧꯔꯅꯨ꯫ ꯂꯩꯀꯥꯏ, ꯂꯩꯀꯥꯏ, ꯇꯥ ꯃꯉꯥꯜ ꯍꯣꯇꯦꯜꯗ ꯍꯨꯔꯥꯟꯕ ꯆꯪꯉꯦ꯫ ꯁꯥꯔ ꯕꯤꯔꯦꯟ, ꯌꯦꯡꯉꯨ ꯇꯨ, ꯃꯁꯤꯒꯤ ꯍꯨꯔꯥꯟꯕꯁꯤꯅꯅꯦ, ꯄꯣꯏꯖꯟ ꯑꯁꯤ ꯄꯨꯔꯒ ꯇꯥ ꯃꯉꯥꯜꯒꯤ ꯆꯥ ꯂꯣꯟꯕꯩ ꯄꯥꯇ꯭ꯔꯗꯨꯗ ꯍꯥꯞꯆꯤꯟꯒꯦ ꯇꯧꯔꯝꯃꯤꯅꯦ꯫ ꯑꯩꯅ ꯇꯟꯖꯥ ꯆꯥꯅ ꯎꯍꯧꯔꯨꯕꯩ ꯐꯔꯤꯅꯦ꯫ ꯁꯤꯌꯥ, ꯏꯟꯁꯄꯦꯛꯇꯔ ꯕꯤꯔꯦꯟ ꯑꯩ ꯂꯩꯔꯤꯉꯩꯗ ꯈꯨꯜꯁꯤꯗ ꯃꯥꯅ ꯀ꯭ꯔꯥꯏꯝ ꯇꯧꯕ ꯌꯥꯕ꯭ꯔꯣ? ꯉꯥꯏꯈꯣ, ꯍꯣꯇꯦꯜ ꯃꯄꯨꯗꯤ ꯀꯥꯏ ꯆꯠꯈ꯭ꯔꯦ? ꯁꯥꯔ ꯕꯤꯔꯦꯟ, ꯍꯣꯇꯦꯜ ꯃꯄꯨꯗꯣ ꯀꯩꯊꯦꯜ ꯆꯠꯈꯤꯕꯅꯦ꯫ ꯄꯣꯠ ꯆꯩ ꯈꯔ ꯂꯩꯔꯨꯒꯦꯅ ꯍꯣꯇꯦꯜꯁꯦ ꯑꯩꯉꯣꯟꯗ ꯌꯦꯡꯁꯤꯜꯂꯝꯃꯣꯅ ꯁꯤꯟꯅꯔꯝꯕꯅꯦ꯫ ꯍꯨꯔꯥꯟꯕꯁꯤꯗꯤ ꯑꯩ ꯂꯩꯇꯕꯩ ꯈꯟꯕꯖꯥꯠꯅꯦ, ꯑꯩꯅ ꯂꯥꯞꯅ ꯂꯩꯕ꯫ ꯑꯗꯣ ꯃꯥꯅ ꯈꯨꯁꯤ ꯍꯥꯞꯆꯤꯜꯂꯝꯒꯦ ꯇꯧꯔꯤꯅꯦꯃꯤ꯫ ꯁ꯭ꯋꯥꯏꯗ ꯋꯥ ꯍꯪꯕꯅ ꯀꯥꯟꯅꯔꯣꯏ꯫ ꯃꯁꯤ ꯍꯨꯔꯥꯟꯕꯁꯤꯗꯤꯅꯦ, ꯖꯦꯜ ꯃꯅꯨꯡꯗ ꯊꯝꯒꯗꯕꯅꯤ꯫ ꯖꯦꯜ ꯃꯅꯨꯡꯗ ꯐꯨꯊꯔꯦꯗꯅ, ꯑꯗꯨꯒ ꯆꯩꯅꯔꯤꯗꯣ ꯀꯅꯥ ꯀꯅꯥꯅꯣ ꯑꯗꯨꯝ ꯊꯣꯛꯂꯛꯑꯅꯤ꯫ ꯃꯃꯥꯏꯕꯨ ꯏꯀꯥꯏꯗꯦꯅꯦ, ꯑꯍꯟ ꯑꯗꯥꯝ ꯑꯣꯏꯔꯒ꯫ ꯇꯥꯆꯧ, ꯅꯪꯅ ꯃꯉꯥꯜꯒꯤ ꯆꯥ ꯂꯣꯟꯕꯩ ꯄꯥꯇ꯭ꯔꯗꯨꯗ ꯍꯨ ꯍꯥꯞꯆꯜꯂꯣꯅ ꯅꯦꯛꯄꯅꯦꯅꯦ꯫ ꯀꯃꯥꯏꯅ ꯇꯧꯔꯤꯅꯣ ꯁꯤꯕꯣ? ꯃꯁꯥꯅ ꯅꯦꯛꯇ꯭ꯔꯗꯤ ꯀꯩꯅꯣ? ꯑꯩꯅ ꯆꯥꯛ ꯏꯟꯖꯥꯡ ꯇꯞꯇꯥꯏ ꯊꯣꯡꯖꯜꯂꯨꯔꯦ, ꯀꯁꯇꯃꯔ ꯃꯌꯥꯝ ꯂꯥꯛꯀꯅꯦꯅ꯫ ꯑꯗꯨꯒ ꯃꯌꯥꯝꯗꯨꯗꯤ ꯃꯉꯥꯜꯒꯤ ꯍꯣꯇꯦꯜꯗ ꯂꯣꯏ ꯆꯪꯈ꯭ꯔꯦ꯫ ꯑꯩ ꯃꯁꯥꯅ ꯁꯥꯎꯐꯝ ꯊꯣꯛꯇ꯭ꯔꯣ? ꯉꯁꯤꯒꯤ ꯆꯥꯛ ꯏꯟꯖꯥꯡ ꯃꯥꯡꯕ ꯃꯌꯥꯝꯗꯣ ꯃꯉꯥꯜ ꯂꯣꯏ ꯁꯤꯡꯒꯗꯕꯅꯤ꯫ ꯇꯥꯆꯧ, ꯅꯪꯁꯨ ꯑꯍꯟ ꯑꯣꯏꯔꯤ ꯃꯇꯥꯒꯨꯝ ꯀꯣꯛ ꯆꯥꯛꯑꯦꯅꯦ꯫ ꯅꯪ ꯏꯟꯖꯥꯡ ꯁꯤꯠꯇ꯭ꯔꯒ ꯃꯉꯥꯜꯗ ꯁꯤꯡꯉꯨ ꯍꯥꯏꯅꯦ, ꯁꯤꯕꯨ ꯀꯔꯤ ꯆꯥꯟꯅꯔꯤꯒꯦ? ꯇꯥꯆꯧꯅ ꯄꯤꯕ ꯍꯨꯗꯣ ꯃꯌꯥꯝ ꯊꯛꯑꯝꯃꯗꯤ ꯀꯃꯥꯏꯅ ꯇꯧꯅꯤ? ꯇꯥꯆꯧ ꯍꯧꯖꯤꯛ ꯃꯇꯝ ꯈꯔꯗꯤ ꯖꯦꯜꯗ ꯂꯩꯕ ꯇꯥꯕꯅꯤꯅꯦꯀꯣ꯫